ꯈꯨꯔꯨꯝꯖꯔꯤ ꯃꯌꯥꯝ ꯉꯁꯤꯗꯤ ꯌꯣꯡꯆꯥꯛ ꯀꯪꯍꯟꯕ ꯍꯥꯏꯕꯗꯤ ꯌꯣꯡꯆꯥꯛ ꯊꯣꯛꯇ꯭ꯔꯕ ꯀꯥꯟꯗ ꯐ꯭ꯔꯦꯁ ꯑꯣꯏꯕ ꯃꯑꯣꯡꯗ ꯍꯥꯏꯗꯤ ꯍꯥꯎꯕ ꯃꯑꯣꯡꯗ ꯆꯥꯕ ꯌꯥꯕꯒꯤ ꯃꯑꯣꯡꯗꯣ ꯑꯗꯣ ꯑꯩ ꯎꯠꯆꯒꯦ ꯇꯧꯕꯅꯦ. ꯑꯩꯅ ꯉꯁꯤ ꯈꯦꯠꯂꯤꯕ ꯌꯣꯡꯆꯥꯛꯁꯦ ꯌꯨꯝꯗꯩ ꯄꯨꯔꯛꯄꯅꯦꯕ. ꯑꯗꯣ ꯌꯨꯝꯗꯩ ꯄꯨꯔꯛꯄ ꯑꯣꯏꯔꯁꯨ ꯌꯣꯡꯆꯥꯛꯁꯦ ꯖꯔꯅꯤ ꯂꯥꯛꯄꯒ ꯑꯗꯒꯤ ꯁꯥꯕꯒ ꯑꯗꯒꯤ ꯍꯦꯛ ꯂꯥꯛꯄꯒ ꯀ꯭ꯋꯥꯇꯔ ꯅꯨꯡꯇꯔ ꯃꯣꯠꯂꯝꯕ ꯐꯤ ꯅꯨꯡ ꯁꯨꯔꯤꯉꯥꯏ ꯑꯃ ꯇꯧꯔꯤꯉꯥꯏ ꯑꯗꯒꯤ ꯆꯩꯔꯥꯎꯕ ꯇꯧꯔꯤꯉꯩꯗꯅꯦ ꯌꯣꯡꯆꯥꯛꯁꯦ ꯈꯤꯇꯪ ꯃꯁꯛꯁꯦ ꯊꯤꯖꯤꯜꯂꯝꯃꯦꯕꯀꯣ. ꯑꯗꯨꯏꯁꯨ ꯈꯣꯛꯄꯗꯤ ꯌꯥꯔꯤꯕꯀꯣ. ꯑꯗꯣ ꯃꯌꯥꯝ ꯂꯧꯕꯤꯕ ꯀꯥꯟꯗꯁꯨ ꯌꯣꯡꯆꯥꯛ ꯐ꯭ꯔꯦꯁ ꯑꯣꯏꯕ ꯑꯩꯈꯣꯏꯒꯤ ꯃꯔꯨꯒ ꯇꯣꯡꯕ ꯂꯤꯗ꯭ꯔꯤꯕ ꯃꯅꯨꯡ ꯃꯨꯗ꯭ꯔꯤꯕꯗꯣ ꯑꯗꯨ ꯂꯧꯕꯤꯒꯗꯕ. ꯑꯗꯨꯒ ꯁꯨꯃꯥꯏꯅ ꯈꯣꯛꯑꯦꯗꯅꯀꯣ ꯃꯌꯥꯝ. ꯑꯗꯨꯒ ꯀꯛꯄꯒꯤ ꯃꯑꯣꯡꯗꯤ ꯆꯥꯡ ꯏꯁꯥꯅ ꯀꯛꯅꯤꯡꯕꯗ ꯑꯗꯨꯝ ꯀꯛꯑꯣꯕꯀꯣ ꯃꯌꯥꯝ. ꯑꯗꯣ ꯑꯩꯒꯤꯗꯤ ꯌꯣꯡꯆꯥꯛꯁꯦ ꯂꯣꯏꯔꯦ ꯈꯦꯠꯄ. ꯑꯗꯥꯝ ꯌꯥꯝꯕ ꯌꯣꯡꯆꯥꯛꯇꯤ ꯅꯠꯇꯦꯕ ꯑꯩꯁꯦ. ꯑꯗꯨꯏꯁꯨ ꯑꯩꯈꯣꯏ ꯑꯗꯥꯝ ꯌꯣꯡꯆꯥꯛ ꯆꯥꯕ ꯉꯝꯗꯕꯅꯤꯅ ꯊꯝꯅꯕ ꯍꯌꯦꯡꯋꯥꯏ ꯐꯪꯗ꯭ꯔꯀꯥꯟꯗ ꯆꯥꯅꯕ ꯍꯥꯏꯅ ꯀꯪꯍꯟꯒꯦ ꯇꯧꯕꯅꯤ ꯃꯌꯥꯝ. ꯑꯅꯤꯔꯛ ꯑꯍꯨꯝꯂꯛ ꯆꯥꯝꯊꯣꯛꯑꯅꯤ. ꯑꯗꯣ ꯁꯤꯒꯤ ꯑꯩꯅ ꯍꯧꯖꯤꯛ ꯎꯠꯇꯣꯔꯤꯕ ꯀꯪꯍꯟꯕꯒꯤ ꯃꯑꯣꯡꯁꯦ ꯁꯤ ꯌꯣꯡꯆꯥꯛꯁꯦ ꯑꯩꯈꯣꯏꯒꯤ ꯌꯣꯡꯆꯥꯛ ꯑꯔꯤꯕ ꯑꯃꯨꯕ ꯑꯩꯈꯣꯏꯒꯤ ꯃꯨꯔꯒ ꯑꯩꯈꯣꯏ ꯀꯩꯅꯣ ꯇꯧꯕꯗꯣ ꯂꯤꯔꯒ ꯃꯔꯨꯗꯪ ꯆꯥꯕꯗꯣ ꯑꯗꯨꯃꯥꯏꯅ ꯇꯧꯗꯕꯅꯦ. ꯁꯤꯁꯤꯅꯅꯦ ꯄꯨꯔꯥ ꯐ꯭ꯔꯦꯁ ꯑꯣꯏꯕꯒꯤ ꯇꯥꯏꯞꯇ ꯇꯧꯕꯅꯦ. ꯑꯗꯨꯒ ꯏꯁꯤꯡꯁꯦ ꯁꯧꯍꯟꯕꯤꯔꯣ. ꯑꯗꯨꯒ ꯌꯣꯡꯆꯥꯛꯁꯦ ꯊꯥꯗꯕꯤꯔꯣ. ꯑꯗꯨꯒ ꯕ꯭ꯂꯥꯟꯁ ꯇꯧꯕ. ꯕ꯭ꯂꯥꯟꯁ ꯇꯧꯕ ꯍꯥꯏꯕꯗꯤ ꯑꯃꯨꯔꯛ ꯑꯅꯤꯔꯛ ꯁꯧꯍꯟꯕ. ꯌꯥꯝꯗ꯭ꯔꯕꯗ ꯃꯤꯅꯤꯠ 2ꯃꯨꯛꯀꯣ. ꯑꯗꯩ ꯍꯦꯜꯍꯟꯕꯤꯅꯣ. ꯍꯦꯟꯈ꯭ꯔꯗꯤ ꯌꯣꯡꯆꯥꯛꯁꯦ ꯃꯨꯟꯈ꯭ꯔꯅꯤ. ꯃꯨꯜꯂꯗꯤ ꯑꯃꯨꯛ ꯌꯥꯔꯣꯏꯕꯀꯣ. ꯑꯗꯨꯒ ꯁꯧꯔꯕ ꯃꯇꯨꯡꯁꯤꯗ ꯃꯊꯪ ꯃꯊꯪ ꯀꯔꯤ ꯀꯔꯤ ꯇꯧꯒꯗꯒꯦꯗꯣ ꯑꯩ ꯍꯥꯏꯖꯔꯛꯀꯦꯕ. ꯑꯩ ꯍꯧꯖꯤꯛꯀꯤ ꯑꯩꯒꯤ ꯌꯣꯡꯆꯥꯛꯁꯦ ꯃꯤꯅꯤꯠ 2 ꯐꯥꯖꯤꯜꯂꯦ ꯃꯌꯥꯝꯗꯣ. ꯑꯗꯨꯒ ꯃꯁꯤ ꯂꯧꯊꯣꯛꯑꯅꯤ. ꯂꯧꯊꯣꯛꯑꯕ ꯃꯇꯨꯡꯗ ꯑꯩꯈꯣꯏꯅ ꯃꯊꯪ ꯃꯊꯪ ꯁ꯭ꯇꯦꯞꯇꯣ ꯑꯗꯨꯝ ꯎꯠꯂꯛꯑꯒꯦ. ꯌꯥꯔꯦ ꯑꯩꯒꯤꯁꯦ. ꯑꯗꯣ ꯑꯩꯈꯣই ꯕꯖꯥꯔꯗꯒꯤ ꯍꯦꯛ ꯂꯩꯔꯒꯀꯣ ꯇꯧꯔꯒꯗꯤ ꯑꯃꯨꯛ ꯍꯦꯟꯅ ꯐ꯭ꯔꯦꯁ ꯑꯣꯏꯅꯤ. ꯑꯩꯒꯤꯁꯤ ꯌꯦꯡꯉꯨꯅꯦ ꯈꯤꯇꯪ ꯀꯨꯏꯁꯟꯈ꯭ꯔꯦꯕ. ꯑꯗꯨꯒ ꯃꯔꯨꯁꯨ ꯈꯤꯇꯪ ꯇꯣꯡꯇꯛ ꯇꯧꯕꯗꯣ ꯂꯧꯕꯤꯌꯣꯕꯀꯣ. ꯑꯗꯣ ꯄꯨꯔꯥ ꯂꯤꯗ꯭ꯔꯤꯕ ꯍꯥꯏꯗꯤ ꯃꯔꯨ ꯃꯨꯗ꯭ꯔꯤꯕ ꯀꯣ. ꯑꯗꯨꯒ ꯑꯩꯒꯤꯁꯤ ꯌꯥꯔꯦ ꯃꯌꯥꯝ ꯂꯧꯊꯣꯛꯑꯅꯤ. ꯂꯧꯊꯣꯛꯑꯒ ꯑꯩꯈꯣꯏꯅ ꯃꯥꯒꯤ ꯃꯍꯤꯁꯦ ꯂꯧꯊꯣꯛꯑꯅꯤ. ꯂꯧꯊꯣꯛꯄ ꯃꯇꯝꯗ ꯑꯩꯈꯣꯏꯒꯤ ꯄꯣꯂꯥꯡ ꯑꯍꯣꯕꯒꯨꯝꯕ ꯁꯨꯃꯥꯏꯅ ꯆꯥꯖꯨꯝ ꯑꯆꯧꯕꯒꯨꯝꯕ ꯁꯨꯝꯕꯗ ꯃꯍꯤꯁꯦ ꯆꯠꯍꯜꯂꯅꯤ. ꯑꯁꯥꯕꯒꯤ ꯁꯔꯨꯛꯁꯦꯀꯣ. ꯊꯨꯅ ꯂꯧꯊꯣꯛꯇ꯭ꯔꯗꯤ ꯃꯥꯁꯦ ꯑꯩꯈꯣꯏꯒꯤ ꯃꯨꯟꯁꯜꯂꯛꯇꯣꯏꯅꯦꯕ ꯏꯁꯤꯡ ꯑꯁꯥꯕꯗꯨꯗ ꯁꯨꯝ ꯊꯝꯃꯗꯤ. ꯑꯗꯨꯒ ꯂꯧꯊꯣꯛꯄꯁꯦ ꯂꯣꯏꯔꯕ ꯃꯇꯨꯡꯗ ꯑꯩꯈꯣꯏꯅ ꯃꯥꯁꯦ ꯃꯥꯒꯤ ꯇꯦꯝꯄꯔꯦꯆꯔꯁꯦ ꯍꯟꯊꯅꯕꯒꯤꯗꯃꯛꯇ ꯏꯁꯤꯡ ꯑꯏꯪꯕꯗꯣ ꯑꯗꯨꯅ ꯑꯃꯨꯛ ꯐꯖꯅ ꯆꯥꯝꯊꯣꯛꯄꯤꯔꯅꯤ. ꯍꯩꯊꯕꯤꯔꯅꯤ ꯁꯨꯃꯥꯏꯅ. ꯑꯗꯨꯏꯗꯤ ꯃꯥꯁꯦ ꯃꯨꯟꯁꯜꯂꯔꯣꯏꯕꯀꯣ. ꯉꯁꯥꯏꯒꯤ ꯁꯥꯔꯨꯕꯗꯣ ꯈꯪꯏ ꯏꯪꯊꯔꯦꯗꯅ. ꯑꯗꯨꯏ ꯃꯇꯨꯡꯗ ꯑꯩꯈꯣꯏꯅ ꯄꯥꯇ꯭ꯔ ꯑꯃ ꯂꯧꯔꯒ ꯑꯩꯈꯣꯏꯅ ꯁꯨꯃꯥꯏꯅ ꯃꯊꯪ ꯃꯊꯪ ꯊꯝꯃꯒ ꯐꯖꯅ ꯅꯨꯡꯁꯥꯗ ꯐꯧꯕꯤꯔꯅꯤ. ꯅꯨꯡꯁꯥ ꯐꯧꯕ ꯃꯇꯝꯗ ꯑꯩꯈꯣꯏꯒꯤ ꯁꯥꯕ ꯏꯪꯕꯒꯤ ꯃꯇꯨꯡ ꯏꯟꯅꯗꯤ ꯌꯦꯡ ꯇꯥꯔꯦ. ꯑꯗꯨꯒ ꯃꯈꯥꯗꯁꯨ ꯑꯣꯟꯊꯣꯛꯄꯤ ꯇꯥꯔꯦꯀꯣ. ꯑꯗꯣ ꯑꯩꯈꯣꯏ ꯁ꯭ꯋꯥꯏꯗ ꯌꯥꯝ ꯁꯥꯕꯅꯤꯅ ꯑꯩꯒꯤꯗꯤ ꯅꯨꯃꯤꯠ 5ꯅꯤꯃꯨꯛꯇꯪ ꯆꯪꯉꯦꯕꯀꯣ ꯀꯪꯕꯁꯦ. ꯀꯪꯕ ꯍꯥꯏꯁꯦ ꯀ꯭ꯔꯥꯡ ꯀ꯭ꯔꯥꯡ ꯂꯥꯎꯒꯩ ꯀꯪꯍꯟꯒꯗꯕ ꯅꯠꯇ꯭ꯔꯗꯤ ꯑꯃꯨꯛ ꯁꯨꯖꯥ ꯀꯥꯗꯣꯏꯅꯤ. ꯁꯨꯖꯥ ꯀꯥꯔꯗꯤ ꯅꯦꯛꯁ ꯇꯥꯏꯝ ꯁꯤꯖꯤꯟꯅꯕꯗ ꯌꯥꯔꯣꯏꯕ. ꯑꯗꯨꯒ ꯀꯪꯉꯕ ꯃꯇꯨꯡꯗ ꯊꯝꯖꯤꯜꯂꯅꯤ. ꯑꯗꯨꯒ ꯍꯌꯦꯡꯋꯥꯏ ꯌꯣꯡꯆꯥꯛ ꯐꯪꯗ꯭ꯔꯀꯥꯟꯗ ꯍꯌꯦꯡ ꯆꯥꯒꯦ ꯍꯥꯏꯕ ꯀꯥꯟꯗꯣ ꯑꯗꯩꯗꯨꯗ ꯅꯨꯡꯗꯥꯡꯗ ꯇꯤꯡꯕꯤꯔꯝꯃꯣ. ꯇꯤꯡꯕꯤꯔꯕ ꯃꯇꯨꯡꯗ ꯐꯖꯅ ꯃꯥꯁꯦ ꯃꯥꯒꯤ ꯃꯀꯨꯁꯦ ꯑꯁꯤꯁꯨ ꯐ꯭ꯔꯦꯁ ꯑꯣꯏꯔꯛꯄꯅꯦ. ꯑꯗꯨꯒ ꯃꯅꯨꯡꯗꯨꯁꯨ ꯐ꯭ꯔꯦꯁ ꯑꯣꯏꯔꯛꯄꯅꯦ. ꯄꯨꯔꯥ ꯑꯅꯧꯕꯒꯤ ꯇꯥꯏꯞꯇ ꯇꯧꯕꯅꯦꯀꯣ. ꯑꯗꯨꯒ ꯑꯩ ꯐꯧꯗꯣꯛꯑꯦ. ꯑꯩꯒꯤ ꯅꯨꯃꯤꯠ 5ꯅꯤ ꯁꯨꯔꯦ. ꯇꯨ ꯃꯌꯥꯝ ꯃꯈꯣꯟꯁꯦ. ꯑꯗꯨꯒ ꯃꯌꯥꯝꯁꯨ ꯁꯦꯝꯕꯤꯅꯤꯡꯕ ꯌꯥꯎꯔꯗꯤ ꯁꯨꯃꯥꯏꯅ ꯁꯦꯝꯕꯤꯍꯧꯔꯣ. ꯍꯧꯖꯤꯛꯇꯤ ꯌꯣꯡꯆꯥꯛ ꯂꯤꯁꯜꯂꯛꯇꯣꯔꯕꯅꯤ. ꯑꯗꯨꯒ ꯈꯨꯔꯨꯝꯖꯔꯤ ꯃꯌꯥꯝ ꯂꯣꯏꯁꯤꯜꯂꯒꯦ.